ꯌꯣꯡꯆꯥꯛꯁꯤꯃ ꯁꯤꯡꯖꯨ ꯁꯨꯔꯒꯦꯕ꯫ ꯁꯤ ꯃꯌꯥꯝ ꯃꯃꯥꯡ ꯍꯩꯕꯤ ꯃꯅꯥꯒꯁꯦ ꯌꯥꯎꯔꯛꯑꯦ ꯍꯥꯏꯕꯗꯣ꯫ ꯕꯣꯗꯣ ꯕꯣꯗꯣ ꯁꯧꯔꯦ꯫ ꯁꯤꯡꯖꯨ ꯁꯨꯔꯒꯦ ꯃꯌꯥꯝ꯫ ꯃꯣꯔꯣꯛ꯫ ꯍꯥꯏ ꯒꯥꯏꯁ, ꯃꯌꯥꯝ ꯉꯁꯤꯗꯤ ꯑꯗꯨꯝ ꯀꯨꯀꯤꯡ ꯚ꯭ꯂꯣꯒꯅꯦꯕ꯫ ꯏꯃꯨꯡꯁꯦ ꯌꯥꯝ ꯆꯥꯏ, ꯂꯣꯏꯁꯟꯕ ꯌꯥꯝ ꯇꯜꯂꯦ꯫ ꯑꯗꯣ ꯉꯁꯤꯗꯤ ꯃꯇꯝ ꯀꯨꯏꯅ ꯆꯥꯔꯨꯗ꯭ꯔꯕ, ꯆꯥꯕ ꯐꯪꯗꯕ ꯀꯨꯏꯔꯦꯕꯀꯣ꯫ ꯑꯗꯣ ꯍꯪꯒꯥꯝꯕꯨꯗꯤ ꯐꯪꯉꯦ, ꯑꯗꯨ ꯑꯣꯏꯔꯒꯁꯨ ꯌꯥꯝ ꯇꯤꯡꯒꯪꯒ ꯄꯥꯜꯂ ꯃꯊꯣꯡ ꯆꯥꯗꯦꯕꯀꯣ ꯁ꯭ꯋꯥꯏꯗ ꯐꯪꯕꯗꯣ꯫ ꯑꯗꯣ ꯉꯁꯤꯗꯤ ꯍꯪꯒꯥꯝ ꯐꯖꯕ ꯄꯣꯔꯛꯑꯦ, ꯃꯅꯤꯄꯨꯔꯗꯒꯤ ꯃꯤ ꯂꯥꯛꯑꯦꯕꯀꯣ, ꯑꯩꯈꯣꯏ ꯏꯆꯦ ꯌꯥꯏꯃꯒꯤ ꯃꯌꯥꯝꯕ ꯍꯥꯏꯇꯥꯔꯦ꯫ ꯑꯗꯨ ꯂꯥꯛꯑꯦ꯫ ꯃꯣꯏꯁꯤ ꯂꯩ, ꯚꯤꯗꯤꯑꯣ ꯅꯝꯕꯁꯦ ꯏꯀꯥꯏꯖꯩꯕꯀꯣ, ꯑꯗꯣ ꯅꯝꯃꯛꯀꯦ ꯇꯧꯅꯤ꯫ ꯑꯗꯣ ꯇꯨ ꯁꯤꯗ ꯂꯩꯔꯦ, ꯍꯪꯒꯥꯝꯁꯤ ꯂꯩꯔꯦ, ꯑꯦꯟ then ꯌꯣꯡꯆꯥꯛ ꯂꯩꯔꯦ꯫ ꯌꯣꯡꯆꯥꯛꯁꯤꯃ ꯁꯤꯡꯖꯨ ꯁꯨꯔꯒꯦꯕꯀꯣ, ꯑꯗꯨꯗꯨꯒ ꯍꯪꯒꯥꯝ ꯑꯃ ꯊꯣꯡꯉꯒꯦ꯫ ꯑꯗꯨꯝ ꯂꯩꯔꯦ꯫ ꯑꯗꯨ ꯑꯗꯨꯝ ꯃꯇꯦꯛ ꯃꯇꯦꯛ ꯎꯠꯂꯛꯀꯦ꯫ ꯍꯪꯒꯥꯝ ꯃꯟꯈꯠꯂꯦ ꯍꯧꯖꯤꯛ꯫ ꯍꯥꯎꯔꯅꯤ꯫ ꯌꯥꯝ ꯅꯧꯋꯦ ꯍꯥꯏꯕ꯫ ꯃꯣꯏ ꯁ꯭ꯋꯥꯏꯒꯤꯗꯣ ꯄꯤꯛꯆ ꯇꯥꯔꯒꯁꯨ ꯌꯥꯝ ꯂꯤꯗ꯭ꯔꯥ? ꯁꯤ ꯌꯧꯗ꯭ꯔꯥ? ꯇꯤꯡꯒꯪꯒ ꯄꯥꯜꯂ꯫ ꯑꯣꯛ ꯊꯣꯡꯉ ꯆꯥꯅꯤꯌꯦ꯫ ꯍꯣꯔꯦꯟ ꯅꯨꯡꯗꯥꯡꯅ ꯑꯣꯛ ꯊꯣꯡꯅꯤꯌꯦ꯫ ꯑꯗꯣ ꯍꯧꯖꯤꯛꯅ ꯁꯤ꯫ ꯑꯩ ꯍꯧꯖꯤꯛ ꯁꯥ ꯉꯥ ꯀꯌꯥ ꯆꯥꯗꯦꯕꯀꯣ꯫ ꯑꯗꯨꯅ ꯁꯥ ꯉꯥ, ꯉꯥꯕꯨꯗꯤ ꯆꯥꯏ, ꯁꯥꯗꯣ ꯆꯥꯗꯦꯕ꯫ ꯃꯈꯣꯡ ꯄꯥꯟꯕꯈꯩ ꯆꯥꯗꯦꯕ꯫ ꯃꯈꯣꯡ ꯄꯥꯟꯗꯕꯕꯨꯗꯤ ꯆꯥꯕ꯫ ꯂꯦꯇꯨ꯫ ꯍꯥꯎꯅꯤꯌꯦ ꯍꯣꯔꯦꯟ ꯁꯤꯡꯖꯨꯒ ꯇꯧꯔꯒ꯫ ꯑꯗꯨ ꯍꯦꯛꯇ ꯍꯥꯎꯅꯤꯅ ꯈꯟꯕꯗ ꯍꯦꯛꯇ ꯍꯥꯎꯔꯝꯗꯕꯀꯣ꯫ ꯑꯗꯨꯝ ꯇꯧꯋꯦ ꯍꯥꯏꯕ꯫ ꯃꯌꯥꯝ, ꯃꯃꯥꯡ ꯆꯍꯤꯗꯗꯤ ꯑꯩꯈꯣꯏ ꯏꯅꯦꯝꯕꯣꯛꯅ ꯊꯥꯔꯒ ꯍꯥꯏꯗ꯭ꯔꯕꯥꯗꯇ ꯌꯥꯝ ꯍꯧꯋꯦꯕꯀꯣ꯫ ꯑꯗꯣ ꯍꯟꯗꯛ ꯆꯍꯤꯗꯤ ꯍꯧꯗ꯭ꯔꯦ꯫ ꯃꯊꯛꯇꯁꯨ ꯂꯩꯔꯕꯅꯤꯅ ꯊꯝꯈ꯭ꯔꯦ꯫ ꯌꯥꯔꯦ, ꯌꯥꯔꯦ꯫ ꯃꯇꯦꯡ ꯇꯧꯔꯦ꯫ ꯑꯗꯣ ꯃꯌꯥꯝ, ꯉꯁꯤꯁꯦ ꯚꯤꯗꯤꯑꯣ ꯃꯔꯛ ꯈꯛꯇꯪ ꯊꯠꯆꯒꯦꯕꯀꯣ, ꯑꯗꯨꯒ ꯗꯔꯃꯥꯀꯣꯒꯤ ꯄ꯭ꯔꯗꯛ ꯑꯅꯤ ꯈꯛꯇꯪ ꯈꯛ ꯎꯠꯆꯔꯝꯒꯦꯕꯀꯣ꯫ ꯀꯩꯀꯩ ꯄ꯭ꯔꯗꯛꯅꯣ ꯍꯥꯏꯀꯥꯟꯗ, ꯁꯤꯁꯤꯅꯦ, 10% ꯚꯤꯇꯥꯃꯤꯟ ꯁꯤ ꯐꯦꯁ ꯁꯤꯔꯝ, ꯑꯗꯨꯗꯨꯒ Oil free daily face moisturizer ꯀꯣ꯫ ꯑꯗꯣ ꯑꯃꯃꯝꯇ ꯑꯣꯏꯅ ꯑꯩ ꯁꯤꯖꯤꯟꯅꯔꯒ ꯑꯗꯨꯝ ꯎꯠꯂꯛꯀꯦꯕꯀꯣ꯫ ꯁꯤꯒꯤ ꯁꯤꯔꯝꯁꯦ 10% ꯚꯤꯇꯥꯃꯤꯟ C, ꯑꯗꯨꯗꯨꯒ 5% ꯑꯃꯅ ꯅꯤꯌꯥꯁꯤꯅꯥꯃꯥꯏꯠ ꯑꯣꯏꯕꯀꯣ꯫ ꯃꯁꯤꯅ ꯑꯩꯈꯣꯏꯒꯤ ꯗꯜꯅꯦꯁ ꯑꯃꯗꯤ ꯁ꯭ꯄꯣꯠꯁꯤꯡ ꯐꯍꯟꯕꯗꯣ, ꯍꯥꯏꯗꯤ ꯑꯩꯈꯣꯏꯒꯤ ꯗꯥꯔꯛ ꯁ꯭ꯄꯣꯠꯁꯦ 2x ꯐꯥꯁꯇꯔꯗ ꯔꯤꯗ꯭ꯌꯨꯁ ꯇꯧꯍꯜꯂꯦ, ꯑꯗꯨꯒ ꯔꯦꯗꯤꯌꯟ ꯒ꯭ꯂꯣ ꯑꯃꯁꯨꯡ ꯏꯚꯟ ꯇꯣꯟ ꯁ꯭ꯀꯤꯟ ꯑꯣꯏꯍꯟꯕꯗꯣ ꯑꯗꯨꯗꯣ ꯑꯣꯏ꯫ ꯑꯗꯨꯒ ꯚꯤꯇꯥꯃꯤꯟ Cꯗꯤ ꯃꯌꯥꯝꯅꯁꯨ ꯑꯗꯨꯝ ꯈꯪꯉꯝꯃꯅꯤ, ꯑꯩꯈꯣꯏꯒꯤ ꯕ꯭ꯔꯥꯏꯇꯅꯤꯡ ꯑꯣꯏꯍꯟꯕꯗ ꯃꯇꯦꯡ ꯌꯥꯝ ꯄꯥꯡꯉꯤ, ꯑꯗꯨꯒ ꯄꯤꯒꯃꯦꯟꯇꯦꯁꯟ ꯂꯩꯕꯒꯨꯝꯕꯗꯣ ꯑꯗꯨꯗꯣ ꯍꯟꯊꯍꯟꯕꯗꯣ ꯑꯗꯨꯅꯦ꯫ ꯑꯗꯣ ꯅꯤꯌꯥꯁꯤꯅꯥꯃꯥꯏꯠꯁꯤꯅꯅꯤꯀꯣ, ꯚꯤꯇꯥꯃꯤꯟ B3 form ꯇꯧꯕꯅꯤꯅ ꯑꯦꯛꯅꯦ ꯃꯥꯔꯛꯁꯇꯣ ꯑꯗꯨꯗꯣ ꯔꯤꯗ꯭ꯌꯨꯁ ꯇꯧꯍꯜꯂꯦꯕ꯫ ꯑꯗꯨꯒ ꯗꯔꯃꯥꯀꯣꯒꯤ ꯄ꯭ꯔꯗꯛ ꯈꯨꯗꯤꯡꯃꯛꯁꯦ ꯐ꯭ꯔꯦꯒ꯭ꯔꯦꯟꯁ ꯐ꯭ꯔꯤ ꯉꯥꯛꯇꯅꯦꯕꯀꯣ꯫ ꯁꯤꯒꯤ ꯃꯣꯏꯁꯆꯔꯥꯏꯖꯔꯁꯤꯁꯨ ꯐ꯭ꯔꯦꯒ꯭ꯔꯦꯟꯁ ꯐ꯭ꯔꯤꯅꯦ, ꯍꯥꯏꯕꯗꯤ ꯃꯅꯝ ꯀꯩꯝꯇ ꯆꯦꯟꯗꯦꯕꯀꯣ, ꯃꯣꯏꯒꯤ ꯇꯣꯉꯥꯟꯕ ꯃꯅꯝ ꯂꯩꯗꯅ, ꯑꯗꯨ ꯀꯩꯝꯇ ꯆꯦꯟꯗꯦ꯫ ꯑꯗꯣ ꯁꯤꯒꯤ ꯃꯣꯏꯁꯆꯔꯥꯏꯖꯔꯁꯤꯅ ꯍꯥꯏꯂꯨꯔꯣꯅꯤꯛ ꯑꯦꯁꯤꯗ ꯌꯥꯎꯋꯦ, ꯑꯗꯨꯗꯨꯅ ꯅꯦꯆꯔꯦꯜꯂꯤ ꯑꯣꯏꯕ, ꯍꯥꯏꯗꯤ ꯃꯑꯣꯡꯗꯅꯦꯀꯣ, ꯌꯥꯝꯅ ꯗꯤꯞꯂꯤ ꯍꯥꯏꯗ꯭ꯔꯦꯠ ꯇꯧꯕꯗꯣ ꯑꯗꯨ ꯇꯧꯍꯜꯂꯦ꯫ ꯑꯗꯨꯒ ꯑꯩꯈꯣꯏꯒꯤ ꯁ꯭ꯀꯤꯟꯁꯦ ꯀꯩ ꯍꯥꯏꯅꯤ, ꯄ꯭ꯂꯝ ꯑꯦꯟ ꯗ꯭ꯌꯨꯏ ꯑꯣꯏꯍꯟꯕꯗꯣ ꯑꯗꯨꯗꯣ ꯑꯣꯏꯍꯜꯂꯦꯕꯀꯣ꯫ ꯑꯗꯨꯒ ꯁꯦꯔꯥꯃꯥꯏꯠ ꯌꯥꯎꯕꯒꯤ ꯑꯩꯈꯣꯏꯒꯤ ꯁ꯭ꯀꯤꯟ ꯀꯪꯕꯗꯣ ꯍꯥꯏꯇꯥꯔꯦꯅꯦ, ꯀꯪꯕꯗꯒꯤ ꯉꯥꯛꯊꯣꯛꯄꯗꯣ ꯑꯗꯨꯗꯣ ꯑꯣꯏꯌꯦꯕꯀꯣ꯫ ꯑꯗꯨꯗꯨꯒ ꯑꯩꯈꯣꯏꯒꯤ ꯁ꯭ꯀꯤꯟꯁꯦ ꯌꯥꯝꯅ ꯁꯄꯜ ꯑꯣꯏꯍꯟꯕꯗꯣ ꯑꯗꯨꯗꯣ ꯑꯣꯏꯌꯦꯕ꯫ The Dermaco has empowered 10,000 plus students this year with their Young Scientist Initiative. Every time you buy from them, they will link your order to a child that they help educate along with Bhumi. ꯑꯗꯣ ꯃꯌꯥꯝꯅ ꯄ꯭ꯔꯗꯛꯁꯦ ꯄꯥꯝꯕꯤꯕ ꯇꯥꯔꯗꯤ ꯃꯈꯥꯗ ꯄꯤꯔꯤꯕ ꯑꯩꯒꯤ ꯀꯨꯄꯟ ꯀꯣꯗꯁꯦ 20% ꯐꯪꯅꯕꯒꯤꯗꯃꯛꯇ ꯁꯤꯖꯤꯟꯅꯕꯤꯌꯣ, ꯗꯔꯃꯥꯀꯣ ꯃꯁꯥꯒꯤ ꯑꯦꯞꯇꯒꯤꯀꯣ꯫ ꯑꯗꯨꯒ ꯑꯦꯃꯥꯖꯣꯟ, ꯅꯥꯏꯀꯥ, ꯐ꯭ꯂꯤꯞꯀꯥꯔꯠꯇꯁꯨ ꯐꯪꯕꯅꯦ꯫ ꯑꯗꯨꯗꯤ ꯃꯌꯥꯝ ꯗꯤꯁꯀ꯭ꯔꯤꯞꯁꯟ ꯆꯦꯛ ꯑꯥꯎꯠ ꯇꯧꯕꯤꯔꯣ꯫ ꯃꯌꯥꯝ, ꯍꯪꯒꯥꯝ ꯃꯜꯂꯒ ꯐꯖꯅ ꯆꯥꯝꯊꯣꯛꯑꯦ, ꯑꯗꯨꯒ ꯃꯆꯨꯝ ꯇꯥꯍꯜꯂꯦ꯫ ꯏꯅꯥꯎꯅꯨꯄꯤꯅ ꯌꯣꯡꯆꯥꯛ ꯈꯦꯠꯈ꯭ꯔꯦ꯫ ꯏꯕꯦꯟꯁꯤꯒ ꯌꯥꯔꯦ꯫ ꯑꯩꯈꯣꯏ ꯁꯥꯏꯅ ꯃꯥꯒꯤ ꯍꯦꯠꯐꯣꯟ ꯉꯁꯥꯏ ꯉꯥꯡꯕ ꯑꯃ ꯂꯩꯕꯤꯔꯦ, ꯑꯗꯨ ꯂꯩꯁꯥꯕꯤꯅꯦꯅ꯫ ꯊꯣꯡꯉꯒꯦ ꯑꯗꯨꯗꯤ ꯁꯠ ꯁꯠ꯫ ꯃꯌꯥꯝ, ꯍꯟꯗꯛ ꯆꯍꯤ ꯂꯣꯛꯄ ꯆꯦꯡꯅꯦꯕꯀꯣ꯫ ꯑꯩꯈꯣꯏ ꯅꯦꯕꯨ ꯃꯊꯪ ꯆꯍꯤꯒꯤꯅꯦ ꯂꯧ꯫ ꯍꯥꯎ꯫ ꯑꯩꯈꯣꯏ ꯆꯦꯡꯁꯦ ꯌꯥꯝ ꯐꯖꯕꯅꯦ, ꯑꯗꯨꯒ ꯍꯥꯎꯁꯨ ꯌꯥꯝ ꯍꯥꯎꯕꯅꯦ꯫ ꯑꯗꯨ ꯑꯩ ꯈꯔ ꯌꯥꯟꯅꯔ ꯊꯣꯡꯒꯦ ꯇꯧꯕꯅꯤꯗ꯫ ꯂꯩꯔꯦ꯫ ꯌꯨꯝꯒꯤ ꯆꯦꯡꯁꯨ ꯂꯩꯔꯦꯗꯅꯀꯣ, ꯑꯗꯨꯒ ꯃꯣꯏ ꯁ꯭ꯋꯥꯏꯗ ꯐꯪꯉꯤꯁꯤꯅꯁꯨ ꯁꯤꯅꯦꯕ꯫ ꯀꯌꯥꯝ ꯈꯦꯠꯅꯩꯅꯣ ꯌꯦꯡꯉꯨ꯫ ꯍꯥ? ꯁ꯭ꯋꯥꯏꯒꯤꯅ ꯄꯤꯛꯇ꯭ꯔꯨ ꯄꯤꯛꯑꯦ, ꯃꯣꯏ ꯑꯩꯈꯣꯏ ꯌꯨꯝꯒꯤꯅ ꯆꯥꯎꯋꯦ꯫ ꯑꯃꯨꯕꯁꯤꯅ ꯆꯥꯛꯍꯥꯎ ꯑꯣꯏꯔꯝꯗꯧ ꯃꯥꯜꯂꯦ ꯑꯩꯅ ꯈꯟꯕꯗ꯫ ꯆꯥꯛꯍꯥꯎ ꯑꯣꯏꯗꯣꯏꯅꯦ꯫ ꯀꯣꯟꯅ ꯍꯥꯡꯉꯒ ꯎꯠꯂꯛꯑꯒꯦꯀꯣ ꯃꯌꯥꯝ꯫ ꯍꯟꯗꯛ ꯆꯍꯤꯒꯤ ꯂꯣꯛꯄ ꯉꯥꯛꯇꯅꯦꯕ, ꯆꯥꯛꯍꯥꯎꯁꯨ ꯆꯦꯡꯁꯨ ꯑꯩꯈꯣꯏꯒꯤ ꯂꯧꯕꯨꯛꯇ ꯍꯥꯏꯇꯥꯔꯦ꯫ ꯊꯣꯡꯉꯒꯦ ꯍꯧꯖꯤꯛ ꯈꯔ ꯌꯥꯅꯔꯒ, ꯄꯨꯂꯞ ꯊꯣꯡꯗꯣꯛꯄꯗꯤ ꯄꯥꯝꯃꯨꯏꯕꯀꯣ, ꯈꯔ ꯈꯔ ꯎꯇꯤ ꯅꯨꯡ ꯆꯥꯅꯕ ꯊꯝꯒꯦ꯫ ꯑꯗꯨꯅ ꯁꯤꯒ ꯌꯥꯅꯔ ꯊꯣꯡꯉꯒꯦ꯫ ꯑꯗꯨ ꯍꯪꯒꯥꯝꯗꯤ ꯀꯤꯠ ꯀꯤꯠ ꯅꯝꯃꯒ ꯊꯣꯡꯕ ꯍꯥꯎꯋꯦ ꯍꯥꯏꯕꯗꯣ, ꯀꯤꯠ ꯀꯤꯠ ꯅꯝꯃꯕꯅꯦ꯫ ꯑꯗꯣ ꯈꯔꯒ ꯌꯥꯎꯔꯤ ꯁꯤꯗ꯫ ꯁꯤꯁꯨ ꯅꯝꯖꯟꯈꯤꯗꯣꯏꯅꯤ꯫ ꯌꯣꯡꯆꯥꯛ ꯁꯤꯡꯖꯨꯒꯤ ꯁꯣꯏꯕꯁꯨ ꯂꯣꯏꯔꯦ꯫ ꯍꯪꯒꯥꯝ ꯕꯤꯔꯤ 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 ꯁꯧꯔꯤꯌꯦ ꯁꯤꯗ꯫ ꯆꯥꯛꯁꯦ ꯀꯃꯥꯏꯅ ꯇꯧꯔꯝꯗꯣꯏꯅꯣ ꯈꯪꯗꯦ ꯍꯥꯏꯕ, ꯍꯥꯏꯗꯤ ꯌꯨꯝꯒꯤ ꯆꯦꯡꯗꯣ ꯑꯅꯧꯕꯅꯦꯕ, ꯍꯟꯗꯛ ꯆꯍꯤ ꯂꯣꯛꯄꯗ꯫ ꯑꯗꯨꯝꯕꯗꯤ ꯌꯥꯝ ꯄꯦꯠꯀꯜꯂꯤꯗꯅ, ꯑꯗꯣ ꯃꯣꯏ ꯁ꯭ꯋꯥꯏꯗꯩ ꯈꯔꯕꯨꯗꯤ ꯌꯥꯜꯂꯦ, ꯑꯗꯣ ꯈꯪꯗꯦ꯫ ꯍꯣꯔꯦꯟ ꯍꯥꯡꯗꯣꯔꯛꯄꯗ ꯈꯦꯔ ꯁꯥꯔꯛꯄ꯭ꯔꯥ ꯈꯪꯄꯣꯟꯇꯦ꯫ ꯄꯥꯕꯨꯡꯁꯦ꯫ ꯆꯥꯛ ꯀꯥꯝꯃꯦ꯫ ꯊꯝꯐꯝ ꯂꯩꯇ꯭ꯔꯦ, ꯀꯥꯏ ꯊꯝꯃꯒꯦ? ꯏꯃꯨꯡꯁꯦ ꯆꯤꯟꯕꯗ ꯂꯣꯏꯔꯦ꯫ ꯆꯥꯏꯕꯅ꯫ ꯀꯥꯂꯟꯗ꯭ꯔꯤ ꯃꯔꯨ꯫ ꯏꯅꯥꯎꯄꯤꯅ ꯌꯣꯡꯆꯥꯛ ꯁꯣꯏꯕ ꯂꯣꯏꯔꯦ꯫ ꯃꯍꯤꯗꯤ ꯌꯥꯝ ꯍꯥꯞꯇꯕꯅꯦꯕ, ꯑꯗꯣ ꯃꯍꯤ ꯉꯥꯛ ꯉꯥꯏꯈ꯭ꯔꯦ꯫ ꯍꯥꯎꯔꯅꯤ, ꯍꯥꯎꯔꯅꯤ꯫ ꯏꯃꯥ, ꯐꯣꯟꯗꯤ ꯋꯥꯎꯈꯠꯂꯛꯏ꯫ ꯍꯥꯎꯔꯅꯤ꯫ ꯄꯤꯛ ꯄꯤꯗ꯭ꯔꯤꯛ ꯄꯤꯗ꯭ꯔꯤꯛ, ꯕꯣꯗꯣꯛ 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 ꯑꯅ ꯑꯃ ꯂꯩꯕꯗꯣ, ꯕꯣꯗꯣꯛ ꯕꯣꯗꯣꯛ ꯁꯧꯔꯦ꯫ ꯃꯌꯥꯝ, ꯑꯩ ꯆꯥꯛ ꯊꯣꯡꯕ ꯑꯣꯜꯃꯣꯁ ꯂꯣꯏꯁꯤꯜꯂꯛꯑꯦꯕꯀꯣ꯫ ꯑꯗꯣ ꯑꯩꯅ ꯁꯤꯡꯖꯨ ꯁꯨꯒꯦꯅ ꯎ ꯃꯣꯔꯣꯛꯁꯦ ꯂꯧꯊꯣꯛꯄ ꯍꯥꯏꯇꯥꯔꯦ꯫ ꯁꯤꯁꯦ ꯍꯦꯛꯇ ꯌꯥꯝ ꯅꯨꯡꯁꯤꯌꯦ꯫ ꯇꯨ, ꯑꯩꯈꯣꯏ ꯅꯦꯝꯕꯣꯛꯅ ꯃꯨꯛꯊ꯭ꯔꯨꯕꯤ ꯍꯥꯞꯄꯦ꯫ ꯃꯨꯛꯊ꯭ꯔꯨꯕꯤ ꯍꯥꯞꯄꯦ꯫ ꯑꯗꯨꯒ ꯁꯤꯅ ꯀꯩ? ꯇꯣꯛꯅꯤꯡꯈꯣꯛ꯫ ꯇꯣꯛꯅꯤꯡꯈꯣꯛꯇꯤ ꯁꯤꯗꯁꯨ ꯈꯔ ꯂꯩꯕ꯫ ꯑꯗꯨꯒ ꯁꯤꯒꯁꯦ ꯑꯩ ꯎꯠꯂꯛꯀꯦ꯫ ꯁꯨꯃꯥꯏꯅ꯫ ꯁꯤꯅꯦꯕꯀꯣ꯫ ꯑꯩꯈꯣꯏ ꯌꯨꯝꯗ ꯄꯥꯟꯕ ꯉꯥꯛꯇꯅꯦ꯫ ꯍꯩꯕꯤ ꯃꯅꯥꯕꯨꯗꯤ ꯄꯥꯟꯗꯦ꯫ ꯇꯣ, ꯍꯩꯕꯤ ꯃꯅꯥꯒꯁꯦ ꯌꯥꯎꯔꯛꯑꯦ ꯍꯥꯏꯕꯗꯣ꯫ ꯁꯤꯡꯖꯨ ꯆꯥꯕ ꯌꯥꯔꯅꯤ꯫ ꯑꯩꯈꯣꯏ ꯁ꯭ꯋꯥꯏ ꯌꯥꯝ ꯄꯥꯝꯃꯦꯕꯀꯣ ꯍꯩꯕꯤ ꯃꯅꯥꯁꯦ꯫ ꯑꯗꯣ ꯑꯩꯈꯣꯏꯅꯦ ꯀꯣꯏꯊꯤ ꯊꯤꯔꯒ ꯍꯦꯛꯑꯝꯗꯣꯏꯅꯦ ꯍꯩꯕꯤ ꯃꯅꯥꯒꯁꯦ꯫ ꯑꯗꯨꯒ ꯍꯋꯥꯏ ꯃꯇꯣꯟꯁꯨ ꯌꯥꯎꯔꯛꯑꯦ꯫ ꯇꯨ꯫ ꯍꯥꯎꯅꯤ ꯍꯥꯏꯕ ꯍꯋꯥꯏ ꯃꯇꯣꯟꯒꯁꯦ꯫ ꯅꯨꯡꯁꯤꯔꯦ꯫ ꯑꯌꯥꯝꯕ ꯈꯔ ꯇꯥꯔꯦ, ꯌꯥꯝ ꯄꯥꯝꯃꯨꯏꯌꯦ꯫ ꯑꯗꯨꯒ ꯎꯃꯣꯔꯣꯛꯀ ꯌꯥꯎꯔꯛꯑꯦ꯫ ꯎꯠꯂꯛꯀꯦ꯫ ꯑꯩꯈꯣꯏ ꯍꯤꯡꯒꯣꯜꯗ ꯄꯥꯜꯂꯦ ꯍꯥꯏꯌꯦ ꯎꯃꯣꯔꯣꯛꯁꯦ꯫ ꯑꯗꯨꯏ ꯍꯤꯡꯒꯣꯜꯗ ꯄꯥꯟꯕ ꯈꯔ ꯑꯗꯨꯝ ꯍꯥꯞꯈ꯭ꯔꯕꯅꯤꯅ ꯍꯥꯏꯔꯛꯑꯦꯕꯀꯣ꯫ ꯑꯗꯨꯅꯦ, ꯎꯠꯂꯛꯀꯦ ꯑꯃꯨꯛꯀꯣ꯫ ꯐꯣꯟ ꯃꯅꯤꯡ꯫ ꯑꯩꯈꯣꯏ ꯅꯦꯝꯄꯣꯛꯇꯤ ꯍꯤꯡꯒꯣꯜꯁꯦ ꯀꯩꯅꯣ ꯇꯧꯋꯦꯕ, ꯍꯤꯡꯒꯣꯜ ꯀꯣꯏꯕ ꯌꯥꯝ ꯀꯜꯂꯦꯕ꯫ ꯃꯥ ꯆꯥꯅꯤꯡꯕ ꯆꯥꯅꯤꯡꯗꯕ ꯍꯤꯡꯒꯣꯜꯗ ꯑꯗꯨꯝ ꯂꯩꯕꯗꯣ ꯑꯗꯨꯝ ꯇꯧꯋꯦ꯫ ꯑꯗꯨꯅꯦ ꯑꯗꯨꯁꯨ ꯂꯩꯔꯦ꯫ ꯃꯥꯅ ꯊꯥꯏ ꯎꯃꯣꯔꯣꯛꯀꯁꯦ꯫ ꯐꯖꯗ꯭ꯔꯥ? ꯇꯨ, ꯃꯌꯥꯡꯇꯣꯟ ꯃꯥꯜꯂꯦ ꯑꯩꯅ ꯈꯟꯕꯗ ꯁꯤꯁꯦ꯫ ꯃꯌꯥꯡ ꯁꯤꯗ ꯄꯥꯟꯕꯁꯤꯒ ꯃꯥꯟꯅꯗꯦꯕ꯫ ꯑꯗ ꯑꯩꯁꯦ ꯆꯃꯝꯅꯔꯦ꯫ ꯑꯩꯈꯣꯏ ꯁꯤꯗ ꯄꯥꯟꯕꯗꯣ ꯖꯛ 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 ꯇꯧꯗꯦꯕ꯫ ꯃꯅꯝꯁꯦ ꯃꯌꯥꯡꯇꯣꯟ ꯃꯅꯝ ꯑꯣꯏ ꯀꯩ ꯑꯣꯏ ꯑꯩ ꯀꯥꯎꯔꯦ, ꯈꯪꯗ꯭ꯔꯦ꯫ ꯁꯤꯅꯦ꯫ ꯇꯨ, ꯍꯋꯥꯏ ꯃꯇꯣꯟ꯫ ꯑꯗꯒꯤ ꯇꯣꯛꯅꯤꯡꯈꯣꯛ, ꯍꯩꯕꯤ ꯃꯅꯥꯁꯦ ꯑꯩꯈꯣꯏ ꯁꯥꯏ ꯎꯔꯗꯤ ꯍꯔꯥꯎꯔꯅꯤ꯫ ꯃꯥ ꯉꯔꯥꯡ ꯈꯪꯗ꯭ꯔꯦꯕ, ꯊꯕꯛ ꯆꯠꯂꯦꯕ꯫ ꯅ ꯍꯩꯕꯤ ꯃꯅꯥ ꯂꯩꯔꯦ꯫ ꯑꯗꯨꯗꯤ ꯑꯁ ꯅꯣꯡꯃ ꯁꯤꯡꯖꯨ ꯁꯨꯔꯒ ꯆꯥꯔꯛꯀꯦ ꯃꯌꯥꯝ꯫ ꯁꯤꯡꯖꯨ ꯁꯨꯔꯒꯦ ꯃꯌꯥꯝ꯫ ꯃꯣꯔꯣꯛ ꯑꯀꯪꯕ ꯍꯥꯞꯄꯤꯁꯤꯅꯅꯦꯀꯣ, ꯃꯆꯨ ꯈꯔ ꯐꯖꯅꯕꯅꯦꯕꯀꯣ꯫ ꯑꯗꯣ ꯃꯣꯔꯣꯛꯁꯦ ꯁꯥꯔꯅꯤ ꯈꯪꯉꯦ, ꯑꯗꯨꯗꯨꯅ ꯃꯆꯥ ꯑꯝꯇꯪ ꯇꯧꯔꯦ꯫ ꯑꯗꯨꯒ ꯉꯥꯄꯤ ꯑꯃ ꯇꯥꯎꯔꯦ, ꯑꯩꯈꯣꯏ ꯃꯔꯤꯒꯤ ꯑꯃꯃꯝ꯫ ꯍꯧꯖꯤꯛ ꯃꯌꯥꯝ ꯆꯥꯛ ꯊꯤꯔꯛꯑꯦ, ꯆꯥꯛꯁꯤ ꯂꯩꯔꯦꯕꯀꯣ꯫ ꯇꯨ, ꯑꯩꯅ ꯉꯁꯥꯏ ꯌꯨꯝꯒꯤ ꯈꯔ ꯌꯥꯝꯕꯗꯣ ꯅꯞ ꯅꯞꯀ ꯂꯥꯎ ꯂꯩꯈ꯭ꯔꯦ ꯍꯥꯏꯕ, ꯍꯥꯎꯔꯅꯤ꯫ ꯑꯗꯨꯒ ꯂꯩꯔꯦ ꯍꯪꯒꯥꯝ꯫ ꯁꯤꯡꯖꯨꯗꯣ ꯑꯃꯨꯛ ꯎꯠꯈꯤꯒꯦ꯫ ꯁꯤꯡꯖꯨ, ꯌꯣꯡꯆꯥꯛ ꯁꯤꯡꯖꯨ, ꯍꯋꯥꯏ ꯃꯇꯣꯟꯗꯨꯒ ꯉꯥꯄꯤ꯫ ꯑꯩ ꯃꯆꯤꯗꯣ ꯑꯣꯏꯅ ꯍꯥꯞꯄꯒꯦ ꯀꯣ꯫ ꯁꯤꯡꯖꯨꯁꯦ꯫ ꯆꯥꯅꯤꯡꯕꯅ ꯁꯤꯔꯦ꯫ ꯍꯪꯒꯥꯝꯁꯦ꯫ ꯍꯪꯒꯥꯝ ꯆꯝꯊꯣꯡ꯫ ꯊꯨꯝꯌꯥꯛꯄꯤ꯫ ꯍꯥꯎꯋꯦ꯫ ꯄꯨꯟꯁꯤꯁꯦ ꯌꯣꯡꯆꯥꯛ ꯁꯤꯡꯖꯨ ꯆꯥꯗꯕ ꯀꯨꯏꯔꯕꯅꯤ ꯌꯦꯡꯉꯣ꯫ ꯊꯃꯣꯏꯁꯦ ꯄꯦꯜꯂꯦ꯫ ꯍꯥꯎꯋꯦ꯫ ꯍꯪꯒꯥꯝ ꯁꯤꯗ ꯍꯥꯞꯄꯁꯦ ꯌꯥꯝ ꯊꯤꯁꯦ ꯀꯩꯒꯤꯅꯣ ꯃꯆꯨꯁꯦ? ꯊꯤ ꯌꯥꯝꯗꯣ꯫ ꯈꯨꯆꯨꯝꯒ ꯃꯥꯜꯂꯦ꯫ ꯊꯤꯗ꯭ꯔꯣ? ꯁꯤ ꯃꯆꯨꯅꯤ ꯀꯩꯅꯣ꯫ ꯍꯧꯖꯤꯛꯇꯤ ꯆꯝꯊꯣꯡꯅ ꯍꯥꯎꯖꯩꯕ꯫ ꯆꯥꯛ ꯆꯥꯕꯩꯁꯦ ꯁ꯭ꯋꯥꯏꯗ ꯂꯣꯏꯁꯤꯜꯂꯒꯦ꯫ ꯃꯌꯥꯝ ꯅꯣꯡ ꯆꯨꯔꯦ ꯉꯁꯤꯗꯤ ꯇꯨ꯫ ꯀ꯭ꯋꯥꯇꯔꯁꯦ ꯃꯤ ꯆꯠꯈ꯭ꯔ ꯃꯥꯜꯂꯦ ꯁꯤ ꯃꯈꯥꯒꯤꯁꯦ꯫ ꯆꯥꯛ ꯇꯣꯛꯑꯦ ꯃꯌꯥꯝ꯫ ꯆꯥꯛ ꯊꯣꯡꯕꯗ ꯁꯝ ꯄꯨꯟꯁꯤꯟꯕꯅꯤ ꯇꯧꯏꯁꯦ꯫ ꯁꯝꯁꯦ ꯃꯆꯨꯁꯦ ꯂꯣꯏ ꯁꯤꯊꯔꯦ꯫ ꯅꯨꯃꯤꯠꯂꯩꯁꯨ ꯄꯤꯔꯛꯑꯦ꯫ ꯅꯨꯃꯤꯠꯂꯩꯁꯦ ꯑꯆꯧꯕꯒ ꯃꯥꯜꯂ ꯃꯆꯥ ꯃꯆꯥ ꯑꯣꯏ ꯂꯩꯔꯝꯃꯦ꯫ ꯑꯗꯨꯒ ꯀꯩꯅꯣꯒ, ꯑꯩꯅ ꯆꯥꯅꯤꯡꯕꯁꯨ ꯍꯩꯇꯨꯞ ꯑꯆꯥꯔ ꯉꯔꯥꯡ ꯐꯅꯌꯥꯝ ꯆꯥꯊꯣꯛꯈ꯭ꯔꯦ꯫ ꯑꯩ ꯆꯥꯔꯛꯀꯦ ꯚꯤꯗꯤꯑꯣꯗ꯫ ꯆꯥꯗꯕ ꯀꯨꯏꯔꯦ ꯍꯩꯇꯨꯞꯁꯦ꯫ ꯃꯣꯏ ꯁ꯭ꯋꯥꯏꯗ ꯍꯩꯇꯨꯞ ꯐꯪꯗꯦꯕꯀꯣ, ꯑꯗꯨꯗꯨꯒꯤ ꯑꯩꯅ ꯑꯩꯈꯣꯏ ꯕꯥꯗ ꯍꯩꯇꯨꯞ ꯂꯩꯔꯛꯑꯣꯅ ꯍꯥꯏꯔ ꯁꯤ ꯑꯣꯏꯅ ꯂꯩꯔꯦ꯫ ꯉꯥꯛꯁꯪ ꯉꯥꯡꯕꯗꯨꯁꯨ ꯆꯥꯅꯤꯡꯕ꯭ꯔꯥ? ꯍꯩꯇꯨꯞ ꯑꯃ ꯃꯆꯨ ꯁꯪꯕꯤꯗꯣ ꯑꯩꯅ ꯆꯥꯅꯤꯡꯗꯦ, ꯊꯣꯏꯗꯤꯡ ꯌꯥꯎꯕꯗꯨ ꯆꯥꯅꯤꯡꯉꯦ ꯍꯥꯏꯕ꯫ ꯊꯣꯏꯗꯤꯡ ꯌꯥꯎꯕꯗꯨ꯫ ꯈꯨꯠꯁꯦ ꯌꯥꯝ ꯊꯤꯔꯦ ꯃꯌꯥꯝ꯫ ꯍꯥꯏꯗꯤ ꯅꯦꯜ ꯄꯣꯂꯤꯁ ꯁꯨꯃꯥꯏꯅ ꯇꯧꯕꯁꯦ ꯀꯣꯛꯊꯔꯛꯄ ꯌꯥꯝ ꯇꯨꯀꯠꯆꯩꯕ꯫ ꯍꯩꯖꯨ ꯀꯥꯛ ꯆꯥꯒꯗꯕꯁꯦ ꯅꯣꯡ ꯆꯨ ꯂꯩꯔꯦ ꯍꯥꯏꯕ꯫ ꯅꯣꯡ ꯆꯨꯔꯗꯤ ꯑꯗꯨꯝ ꯃꯣꯠꯂꯦꯕ ꯃꯄꯥꯟ꯫ ꯏꯁꯤꯡ ꯌꯨꯏꯕ꯫ ꯍꯥꯏꯗꯤ ꯏꯁꯤꯡꯗꯣ ꯍꯥꯏꯖꯜꯂꯦꯕ꯫ ꯑꯗꯨꯗꯨꯅ ꯍꯩꯖꯨ ꯀꯥꯛ ꯆꯥꯕ ꯐꯔꯛ ꯇꯥꯔꯦ꯫ ꯁꯤ ꯄꯦꯀꯦꯠꯁꯦ ꯂꯨꯄꯥ 5 ꯄꯤꯔꯝꯗꯧ ꯃꯥꯜꯂꯦ ꯑꯩꯅ ꯈꯟꯕꯗ꯫ ꯍꯩꯇꯨꯞꯁꯦ꯫ ꯂꯨꯄꯥ 5 ꯄꯤꯔꯝꯗꯧ ꯃꯥꯜꯂꯦ꯫ ꯅꯍꯥꯟꯋꯥꯏ ꯂꯨꯄꯥ 1ꯗꯪꯒ ꯄꯤꯔꯝꯕꯗꯣ ꯍꯧꯖꯤꯛꯇꯤ 5 ꯄꯤꯔꯝꯃꯅꯤ ꯈꯪꯉꯁꯦ꯫ ꯍꯥꯎꯋꯦ ꯁꯥꯊꯤꯅ꯫ ꯏꯁꯥꯅꯒ ꯑꯆꯥꯔꯒ ꯁꯦꯝꯃ ꯆꯥꯖꯕꯗꯨꯗꯤ ꯇꯜꯂꯦ, ꯆꯥꯅꯤꯡꯗꯦ, ꯍꯥꯎꯁꯨ ꯍꯥꯎꯇꯦ꯫ ꯑꯗꯣ ꯃꯤꯅꯒ ꯁꯦꯝꯃꯒ ꯌꯣꯜꯂꯛꯄ ꯆꯥꯕꯁꯦ ꯍꯥꯎꯋꯦ꯫ ꯍꯥꯕꯗꯁꯨ ꯁꯤ꯫ ꯊꯣꯡꯅꯥꯎꯅꯤꯀꯣ ꯑꯩꯅ ꯃꯔꯨꯒ ꯐꯨꯕ ꯎꯁꯣꯏꯗꯣ꯫ ꯃꯀꯛ ꯇꯥꯔꯦ꯫ ꯆꯥꯎ ꯂꯥꯛꯑꯣ ꯕꯦꯝꯃ꯫ ꯀꯩꯝ ꯆꯥꯗꯦ ꯃꯁꯤꯅ꯫ ꯃꯌꯥꯝ, ꯑꯩꯁꯦ ꯚꯤꯗꯤꯑꯣ ꯅꯝꯗꯕꯤꯗ ꯋꯥ ꯉꯥꯡ ꯂꯩꯔꯝ ꯋꯥꯅꯤꯗ꯫ ꯅꯣꯡ ꯌꯥꯝ ꯆꯨꯏꯕꯀꯣ, ꯑꯗꯨꯗꯨꯅ ꯚꯤꯗꯤꯑꯣ ꯏꯗꯤꯠ ꯅꯨꯡ ꯇꯧꯔꯒ ꯇꯨꯝꯗꯅ ꯂꯩꯔꯅꯤ꯫ ꯐꯩꯖꯨꯞ ꯆꯤꯡꯈꯠꯂꯒ ꯅꯨꯡꯉꯥꯏꯅ, ꯍꯥꯏꯗꯤ ꯏꯪ ꯏꯪꯒ ꯂꯥꯎꯔꯒ ꯌꯥꯝ ꯅꯨꯡꯉꯥꯏ꯫ ꯋꯦꯗꯔꯁꯦ ꯁꯨꯃꯥꯏꯅ ꯇꯧꯗꯕ ꯀꯨꯏꯔꯦ꯫ ꯉꯍꯥꯟꯈꯩꯅ ꯅꯣꯡꯁꯦ ꯆꯨꯗꯕꯤꯗ ꯑꯃꯨꯛ ꯀꯩꯅꯣ ꯇꯧꯔ ꯂꯩ, ꯍꯥꯏꯗꯤ ꯃꯪꯉꯒ ꯑꯣꯝꯆꯥꯛꯅꯕꯤꯗꯣ ꯑꯗꯨ ꯇꯧꯔ ꯂꯩꯕꯀꯣ꯫ ꯉꯁꯤꯗꯤ ꯅꯣꯡꯒꯁꯦ ꯆꯨꯔꯒ ꯏꯪꯉꯦ, ꯑꯗꯨꯅ ꯂꯩꯔꯗꯕꯅꯤ꯫ ꯅꯨꯃꯤꯠ ꯂꯩꯒꯁꯦ ꯇꯨꯞꯇꯅ ꯂꯩꯔꯦ꯫ ꯑꯩ ꯒꯦꯝ ꯑꯝꯇ ꯀꯥꯞꯀꯦ꯫ ꯅꯨꯃꯤꯠꯂꯩ ꯆꯥꯗꯕ ꯌꯥꯝ ꯊꯤ ꯀꯨꯏꯔꯦ꯫ ꯑꯩꯅ ꯑꯩꯈꯣꯏ ꯕꯥꯗ ꯅꯨꯃꯤꯠꯂꯩ ꯊꯥꯔꯛꯑꯣ, ꯊꯥꯔꯛꯑꯣ, ꯊꯥꯔꯛꯑꯣꯅ ꯍꯥꯏꯕ꯫ ꯑꯗꯣ ꯃꯤ ꯂꯥꯛꯄꯗ ꯄꯤꯔꯛꯑꯦ꯫ ꯑꯩꯅ ꯄꯣꯁꯇ ꯊꯥꯔꯛꯑꯣꯅ ꯍꯥꯏꯕ, ꯃꯃꯥꯡꯗ ꯄꯣꯁꯇ ꯄꯣꯠ ꯊꯥꯔꯛꯑ ꯂꯣꯏ ꯄꯠꯇꯅ ꯃꯥꯡꯈ꯭ꯔꯦꯕꯀꯣ꯫ ꯑꯗꯨꯗꯩ ꯑꯩꯅ ꯆꯦꯔꯪ ꯌꯥꯎꯕ ꯁꯤꯒꯨꯝꯕ ꯑꯆꯥꯄꯣꯠꯀꯨꯝꯕ ꯑꯣꯏꯅ ꯊꯥꯔꯛꯑꯣꯅ ꯍꯥꯏꯕ꯫ ꯃꯃꯥꯡꯗ ꯏꯀꯥꯏꯊꯕꯤ ꯅꯨꯡ, ꯑꯗꯒꯤ ꯂꯥꯏꯋꯥ ꯅꯨꯡ ꯊꯥꯔꯛꯑ ꯂꯣꯏ ꯄꯠꯈ꯭ꯔꯦꯕ꯫ ꯂꯩꯔꯗꯤ ꯌꯨꯝꯗꯒ ꯂꯩꯔꯗꯤ ꯁꯨꯡꯆꯥ ꯆꯥꯗꯦ, ꯆꯥꯅꯤꯡꯗꯦꯕ꯫ ꯑꯗꯨꯗꯨꯒ ꯃꯤꯔꯝꯗ ꯂꯩꯔꯀꯥꯟꯗ ꯆꯥꯅꯤꯡꯉꯛꯄ ꯋꯥꯅꯤꯗ꯫ ꯑꯩꯈꯣꯏ ꯁ꯭ꯋꯥꯏꯗꯤ ꯑꯗꯨꯝ ꯆꯥ ꯂꯩꯕꯀꯣ, ꯌꯨꯝꯗ ꯂꯩꯔꯗꯤ ꯅꯨꯃꯤꯠꯂꯩꯁꯦ ꯑꯗꯣ ꯈꯪꯗꯦ꯫ ꯑꯗꯨꯝ ꯇꯨꯞꯄ ꯂꯩ ꯅꯨꯃꯤꯠꯂꯩꯁꯦ ꯌꯨꯝꯗ ꯂꯩꯔꯗꯤ ꯃꯥꯗꯤ꯫ ꯑꯩꯁꯨ ꯆꯥꯗꯦ꯫ ꯑꯗꯣ ꯍꯧꯖꯤꯛ ꯆꯥꯅꯤꯡꯉꯛꯄ ꯋꯥꯅꯤ꯫ ꯑꯗꯣ ꯅꯍꯥꯟꯈꯩ ꯆꯥꯅꯤꯡꯕꯗꯣ ꯆꯥꯕ ꯐꯪꯗꯕ ꯍꯥꯏꯇꯥꯔꯦ꯫ ꯍꯥꯏꯗꯤ ꯄ꯭ꯔꯦꯒꯅꯦꯟꯒ ꯑꯣꯏꯔꯒ ꯃꯄꯥꯟꯒ ꯊꯣꯛꯇꯈꯩ ꯏꯁꯥꯗ ꯋꯥꯔꯒ ꯂꯩꯕꯗꯣ, ꯅꯨꯃꯤꯠꯂꯩꯒ ꯇꯨꯞꯄꯒ ꯅꯨꯡꯉꯥꯏꯅ ꯂꯩꯕꯗꯣ, ꯑꯗꯨꯃꯥꯏꯅ ꯂꯩꯕ ꯌꯥꯗꯕꯩ ꯈꯟꯕ ꯍꯥꯏꯇꯥꯔꯦ꯫ ꯑꯗꯣ ꯍꯧꯖꯤꯛꯇꯤ ꯏꯁꯥꯁꯦ ꯈꯔ ꯅꯨꯡꯉꯥꯏꯔꯦꯗꯅꯀꯣ꯫ ꯅꯨꯡꯉꯥꯏꯇꯕ ꯃꯇꯥꯡ ꯍꯧꯔꯛꯄꯩꯗꯣ, ꯑꯗꯨꯝ ꯀꯥꯟꯗ ꯌꯥꯝ ꯆꯥꯅꯤꯡꯉꯝꯕꯅꯦ꯫ ꯑꯗꯨꯝ ꯍꯧꯖꯤꯛ ꯆꯥꯕ ꯐꯪꯉꯦ꯫ ꯑꯗꯨꯝ ꯀꯥꯟꯗ ꯑꯩ ꯆꯥꯅꯤꯡꯉꯛꯄꯗꯣ꯫ ꯑꯗꯨꯒ ꯃꯌꯥꯝ ꯅꯨꯡꯗꯥꯡꯗꯅ ꯍꯪꯒꯥꯝꯒ ꯃꯥꯒꯤ ꯆꯥꯅꯖꯕꯤꯁꯤꯒ ꯊꯣꯡꯉꯦ꯫ ꯑꯗꯨꯒ ꯆꯥꯛꯋꯥꯏꯒ ꯌꯣꯡꯆꯥꯛꯀ ꯁꯤꯡꯖꯨ ꯑꯃ ꯁꯨꯔꯦ꯫ ꯑꯗꯨꯗꯨꯒ ꯍꯪꯒꯥꯝ ꯁꯪꯇ꯭ꯔꯤꯛ ꯁꯪꯅ ꯑꯃ ꯐꯨꯠꯂꯦꯕꯀꯣ꯫ ꯁꯤꯅꯦ ꯉꯁꯤꯒꯤꯗꯤ꯫ ꯚꯤꯗꯤꯑꯣ ꯂꯣꯏꯁꯤꯜꯂꯒꯦ꯫